ꯏꯆꯟ, ꯁꯤꯒꯤꯁꯦ ꯈꯣꯡꯒ꯭ꯔꯥꯎ ꯅꯥꯀꯟ ꯅꯥꯀꯟꯅꯤꯀꯣ꯫ ꯅꯥꯀꯟꯁꯦ ꯁꯨꯃꯥꯏꯅ ꯇꯧꯔꯒ ꯁꯤ ꯊꯨꯂꯤ ꯁꯨꯃꯥꯏꯅ ꯇꯥꯏꯈ꯭ꯔꯣ꯫ ꯑꯗꯨꯒ ꯁꯤꯒꯤꯁꯤꯅ ꯈꯣꯡꯒ꯭ꯔꯥꯎ ꯃꯇꯣꯟꯁꯤꯅ ꯍꯣꯔꯦꯟ ꯇꯥꯏ ꯂꯣꯏꯔꯀꯥꯟꯗ ꯁꯤ ꯑꯅꯤꯁꯦ ꯐꯥꯛꯇꯣꯛꯑꯒ ꯑꯃꯨꯛ ꯇꯥꯏꯔꯛꯀꯗꯣꯏꯅꯤ꯫ ꯑꯗꯣ ꯍꯥꯟꯅ ꯑꯍꯥꯟꯕꯗ ꯁꯤ ꯁꯨꯃꯥꯏꯅ ꯁꯤ ꯇꯥꯏꯊꯣꯛꯑꯁꯦ꯫ ꯁꯨꯃꯥꯏꯅ ꯑꯩ ꯇꯥꯔꯛꯀꯦꯁꯦ꯫ ꯁꯤ ꯁꯨꯃꯥꯏꯅ ꯇꯥꯏꯔꯣ꯫ ꯑꯗꯒꯤ ꯁꯣꯝꯒꯤꯁꯤꯁꯨ ꯁꯨꯃꯥꯏꯅ ꯁꯤꯗ ꯇꯥꯏꯔꯣ꯫ ꯁꯤ ꯇꯥꯏ ꯂꯣꯏꯔꯦꯗꯅ, ꯂꯣꯏꯔꯀꯥꯟꯗ ꯁꯤꯒꯤꯁꯤꯅꯅꯦ, ꯁꯤꯒꯤ ꯃꯊꯛꯀꯤ ꯑꯔꯥꯎꯕꯁꯤꯅꯅꯦ, ꯁꯤꯁꯤꯅ ꯈ꯭ꯋꯥꯡ ꯑꯣꯏꯗꯣꯏꯅꯦꯕ꯫ ꯈ꯭ꯋꯥꯡꯁꯤꯅ ꯁꯨꯃꯥꯏꯅ, ꯁꯤꯒꯤꯁꯦ ꯁꯨꯃꯥꯏꯅ ꯏꯟꯆꯤ 1ꯃꯨꯛꯀꯤ ꯆꯥꯡꯁꯦ ꯁꯨꯃꯥꯏꯅ ꯊꯦꯛꯆꯟꯕꯤꯔꯅꯤꯗꯅ, ꯑꯗꯨꯒ ꯁꯤꯒꯤ ꯃꯅꯨꯡꯁꯤꯗ ꯑꯦꯂꯥꯁꯇꯤꯛ ꯂꯣꯟ꯫ ꯅꯪꯒꯤ ꯅꯆꯥꯒꯤ ꯈ꯭ꯋꯥꯡꯗ ꯌꯥꯒꯗꯧꯕ ꯑꯦꯂꯥꯁꯇꯤꯛꯀꯤ ꯆꯥꯡꯗꯣ, ꯁꯤ ꯑꯦꯂꯥꯁꯇꯤꯛꯁꯦ ꯂꯧꯔꯣ꯫ ꯑꯗꯨꯒ ꯁꯨꯃꯥꯏꯅ ꯁꯤꯒꯤ ꯆꯥꯡꯁꯦ ꯑꯃꯈꯛꯇꯪ ꯇꯧ꯫ ꯑꯦꯂꯥꯁꯇꯤꯛ ꯀꯧꯔꯦ꯫ ꯁꯤꯁꯤꯅꯅꯦ, ꯁꯤꯃꯨꯛꯀꯤ ꯆꯥꯡꯁꯦ ꯇꯧꯔꯒ ꯁꯤꯁꯤꯅ ꯂꯦꯡꯉꯒꯅꯦ, ꯃꯅꯨꯡꯁꯤꯗ ꯀꯣꯂꯣꯝꯅꯔ ꯀꯩꯅꯣ ꯂꯦꯡꯁꯤꯜꯂꯒ ꯑꯗꯨ ꯁꯤꯗ ꯍꯥꯞꯈ꯭ꯔꯣ꯫ ꯇꯥꯏꯕ ꯀꯥꯟꯗ ꯁꯤ ꯃꯇꯣꯟꯁꯦ ꯇꯥꯏꯁꯜꯂꯒ ꯆꯤꯡꯒꯦꯔꯥ ꯀꯩꯅꯣ, ꯑꯗꯨꯃꯥꯏꯅ ꯇꯧꯔꯣ꯫ ꯑꯗꯨꯒ ꯁꯤꯒꯤ ꯈꯣꯡꯒ꯭ꯔꯥꯎ ꯃꯇꯣꯟꯁꯦ ꯁꯨꯃꯥꯏꯅ ꯊꯨꯂꯤꯁꯦ ꯇꯥꯏꯈ꯭ꯔꯀꯥꯟꯗꯅꯦ, ꯁꯤ ꯁꯨꯃꯥꯏꯅ ꯑꯃꯨꯛ ꯇꯥꯏꯔꯛꯀꯗꯣꯏꯅꯦꯕ ꯁꯤꯁꯦ꯫ ꯁꯣꯝꯒꯤ ꯃꯇꯣꯟꯁꯤꯒ ꯁꯤꯒꯤ ꯃꯇꯣꯟꯁꯦ ꯄꯨꯟꯁꯤꯟꯅꯔ ꯇꯥꯏꯗꯣꯏꯅꯤ꯫ ꯁꯤꯒꯤ ꯃꯇꯣꯟꯁꯦ ꯁꯤꯒꯤ ꯃꯇꯣꯟꯁꯦ ꯇꯥꯏꯕꯁꯦ ꯀꯃꯥꯏꯅ ꯇꯧꯒꯦꯗꯅꯦ, ꯁꯤꯒꯤꯁꯦ, ꯁꯤꯒꯤ ꯐꯤ ꯑꯅꯤꯁꯦ ꯈꯪꯉꯤꯗꯅ, ꯁꯤꯒꯤ ꯐꯤ ꯑꯅꯤꯁꯤꯅꯅꯦ, ꯁꯤꯒꯤ ꯈꯣꯡꯒ꯭ꯔꯥꯎ ꯃꯇꯣꯟꯁꯤꯗꯅꯦ, ꯇꯨ, ꯁꯤꯒꯤ ꯃꯇꯣꯟꯁꯤꯗꯅꯦ, ꯏꯁꯀꯔꯠꯀꯤ ꯁꯨꯞꯄꯗꯣ ꯑꯗꯨꯃꯥꯏꯅ ꯀꯥꯕꯨ ꯀꯥꯕꯨ ꯈꯖꯤꯛꯇꯪ ꯂꯟ ꯂꯟꯅ ꯁꯤꯒꯤ ꯃꯇꯦꯛ ꯈꯤꯇꯪꯁꯤꯅꯅꯦ, ꯁꯤꯗꯩꯗ ꯁꯨꯞꯆꯜꯂꯣꯕ, ꯈꯪꯉꯕ? ꯁꯤꯒꯤꯁꯤꯁꯨ, ꯁꯤꯁꯨ, ꯁꯤꯅ ꯁꯣꯝꯒꯤ ꯃꯇꯣꯟꯗ, ꯁꯤ ꯃꯇꯣꯟ ꯃꯇꯣꯟꯁꯦ, ꯈꯣꯡꯒ꯭ꯔꯥꯎꯒꯤ ꯃꯇꯣꯟ ꯃꯇꯣꯟꯗ ꯁꯨꯞꯄꯣꯕ, ꯁꯤꯒꯤ ꯃꯆꯥ ꯑꯅꯤꯁꯦ ꯁꯨꯞꯄꯦꯗꯅ, ꯑꯗꯨꯒ ꯁꯤꯒꯤ ꯃꯇꯣꯟꯁꯤꯗꯅꯅꯦ, ꯁꯤꯒꯤ ꯐꯤꯇꯥꯁꯦ, ꯐꯤꯇꯥꯁꯤꯅꯅꯦ ꯁꯨꯃꯥꯏꯅ ꯇꯥꯏꯔꯣ꯫ ꯐꯤꯇꯥꯁꯤꯅ ꯑꯩꯈꯣꯏꯒꯤ ꯃꯇꯣꯟꯁꯤꯗ, ꯐꯤ ꯃꯇꯣꯟꯁꯤꯗ ꯁꯨꯃꯥꯏꯅ, ꯁꯨꯃꯥꯏꯅ ꯅꯝꯁꯤꯜꯂꯒ, ꯁꯨꯃꯥꯏꯅ ꯇꯥꯏꯁꯜꯂꯣ꯫ ꯈꯪꯉꯕ? ꯁꯨꯃꯥꯏꯅ ꯅꯝꯁꯤꯜꯂꯒ ꯇꯥꯏꯁꯜꯂꯣ꯫ ꯑꯗꯨ ꯑꯣꯏꯔꯗꯤ ꯅꯪ ꯈꯣꯠꯅꯗ꯭ꯔꯦꯗꯅ꯫ ꯈꯣꯠꯅꯗꯅꯕ ꯁꯨꯃꯥꯏꯅ ꯁꯤꯁꯤꯅ ꯇꯥꯏꯁꯟꯈ꯭ꯔꯣꯕ꯫ ꯑꯗꯩ ꯅꯠꯇ꯭ꯔꯒ ꯅꯪꯅ ꯁꯨꯃꯥꯏꯅ ꯇꯥꯏꯒꯦꯔꯥ, ꯁꯨꯃꯥꯏꯅ ꯇꯧꯔꯒ ꯄꯤꯛꯅ ꯇꯥꯏꯔꯒ ꯁꯨꯃꯥꯏꯅ ꯑꯣꯟꯊꯣꯔꯛꯑꯁꯨ ꯌꯥꯏꯑꯕ, ꯁꯨꯃꯥꯏꯅ꯫ ꯅꯠꯇ꯭ꯔꯒꯅ ꯐꯤꯇꯥꯁꯤ ꯃꯊꯛꯇ ꯁꯤ ꯃꯄꯥꯟꯁꯦ ꯁꯨꯃꯥꯏꯅ ꯅꯟꯖꯜꯂꯒ ꯁꯨꯃꯥꯏꯅ ꯄꯤꯛꯅ ꯁꯨꯃꯥꯏꯅ ꯇꯥꯏꯁꯜꯂꯣ꯫ ꯍꯥꯟꯅ ꯁꯨꯞꯇ꯭ꯔꯤꯉꯩꯗ ꯁꯤ ꯍꯥꯟꯅ ꯇꯥꯏꯍꯧꯔꯣ꯫ ꯇꯥꯏ ꯂꯣꯏꯔꯒ ꯁꯨꯞꯄꯣꯕ꯫ ꯑꯗꯨꯒ ꯈ꯭ꯋꯥꯡꯗꯣ ꯂꯥꯛꯁꯤꯗ ꯄꯥꯜꯂꯣ꯫ ꯌꯥꯏꯗꯅ꯫ ꯁꯤꯅ ꯈꯣꯡꯒ꯭ꯔꯥꯎꯒꯤ꯫ ꯁꯤ ꯈꯣꯡꯒ꯭ꯔꯥꯎꯒꯤꯅꯤꯀꯣ꯫ ꯁꯤꯅ ꯈꯣꯡꯒ꯭ꯔꯥꯎꯒꯤ꯫ ꯑꯗꯒꯤ ꯁꯤꯅꯅꯦ, ꯁꯤꯅ ꯐꯨꯔꯤꯠ ꯁꯦ, ꯁꯤ ꯐꯨꯔꯤꯠꯁꯦ ꯀꯃꯥꯏꯅ ꯇꯧꯒꯗꯒꯦ ꯍꯥꯏꯕꯗ, ꯁꯤꯗꯩꯗ ꯑꯩꯈꯣꯏ ꯃꯔꯤ ꯃꯆꯥ ꯀꯤꯅꯕ ꯄꯥꯟꯕꯤꯗꯨꯅꯦꯕ꯫ ꯑꯗꯨ ꯁꯤ ꯁꯦꯒꯥꯛꯁꯦ ꯀꯩꯅꯣ ꯇꯧꯔꯨꯔꯅꯨ꯫ ꯁꯦꯒꯥꯛ ꯇꯥꯏꯐꯝꯁꯦ ꯀꯛꯊꯠꯂꯨꯔꯅꯨ, ꯑꯗꯨꯝ ꯇꯥꯏꯁꯜꯂꯨ꯫ ꯁꯨꯃꯥꯏꯅ ꯇꯨꯕ, ꯁꯨꯃꯥꯏꯅ ꯁꯨꯕ ꯑꯗꯨꯝ ꯇꯥꯏꯁꯟꯈ꯭ꯔꯣ꯫ ꯑꯗꯒꯤ ꯅꯠꯇ꯭ꯔꯁꯨ ꯁꯤꯒꯤ ꯐꯤꯇꯥꯁꯤꯅ ꯑꯗꯨꯝ ꯂꯩꯔꯁꯨ ꯂꯣꯏ ꯌꯥꯕ ꯄꯣꯠꯅꯤ꯫ ꯁꯤ ꯐꯤꯇꯥꯁꯤꯅꯅꯦ, ꯁꯨꯃꯥꯏꯅ ꯐꯤꯇꯥꯁꯦ ꯎꯏꯗꯅ, ꯁꯨꯃꯥꯏꯅ ꯐꯤꯇꯥꯁꯤꯅ ꯁꯨꯃꯥꯏꯅ, ꯁꯨꯃꯥꯏꯅ ꯁꯨꯝ ꯂꯥꯛꯑꯣ꯫ ꯁꯨꯃꯥꯏꯅ ꯐꯤꯇꯥꯁꯤꯅ ꯃꯊꯛꯇꯅꯦ ꯁꯨꯃꯥꯏꯅ, ꯅꯜꯂꯒ ꯑꯗꯨꯝ ꯄꯥꯏꯁꯜꯂꯣ ꯁꯨꯃꯥꯏꯅ꯫ ꯁꯨꯃꯥꯏꯅ꯫ ꯑꯗꯨꯏꯗꯤ ꯈꯨꯞꯅꯗ꯭ꯔꯦꯗꯅ꯫ ꯁꯦ꯫ ꯁꯨꯃꯥꯏꯅ ꯑꯉꯥꯡꯗꯁꯨ ꯌꯨꯗꯅꯕ ꯃꯅꯤꯡ ꯐꯤ ꯐꯥꯜꯂꯒ ꯁꯨꯃꯥꯏꯅ ꯂꯣꯏ ꯇꯥꯏꯁꯟꯈ꯭ꯔꯣ꯫ ꯑꯗꯨꯃꯥꯏꯅ ꯁꯨꯃꯥꯏꯅ ꯁꯨꯝ ꯇꯥꯏꯔꯦꯗꯅ ꯂꯣꯏꯅ꯫ ꯇꯥꯏꯁꯜꯂꯣ ꯂꯣꯏꯅ꯫ ꯁꯨꯃꯥꯏꯅ ꯂꯥꯛꯑꯒ ꯇꯥꯏꯁꯜꯂꯣ꯫ ꯑꯗꯨꯒ ꯁꯤ ꯂꯣꯏꯔꯦꯗꯅ, ꯁꯤꯒꯤ ꯃꯔꯤꯁꯦ ꯃꯔꯤꯁꯦ ꯁꯨꯃꯥꯏꯅ ꯃꯆꯥ ꯑꯃ ꯁꯨꯃꯥꯏꯅ ꯄꯥꯜꯂꯒꯦꯔꯥ, ꯁꯨꯃꯥꯏꯅ ꯑꯅꯤ ꯂꯣꯟꯖꯜꯂꯒ ꯄꯥꯟꯒꯦꯔꯥ꯫ ꯁꯣꯝꯗ ꯃꯆꯥ ꯑꯃ ꯄꯥꯜꯂꯅꯤ, ꯑꯗꯒꯤ ꯁꯤꯗꯩꯗꯁꯨ ꯃꯆꯥ ꯑꯃ ꯁꯨꯃꯥꯏꯅ ꯄꯥꯜꯂꯅꯤ, ꯁꯣꯝꯗꯁꯨ ꯁꯤꯗꯩꯗꯁꯨ ꯃꯆꯥ ꯑꯃ ꯄꯥꯜꯂꯅꯤ, ꯁꯤꯗꯁꯨ ꯃꯆꯥ ꯑꯃ ꯄꯥꯜꯂꯅꯤ꯫ ꯑꯗꯣ ꯁꯤꯒꯤ ꯃꯔꯤꯁꯤꯡꯁꯤꯅ ꯃꯔꯤ ꯃꯔꯤ ꯄꯥꯜꯂꯒ ꯀꯩꯅꯣ ꯇꯧꯒꯗꯕ꯫ ꯁꯤ ꯁꯨꯃꯥꯏꯅ ꯂꯣꯏꯔꯦ꯫ ꯑꯗꯨꯒ ꯁꯤꯒꯤꯁꯦ, ꯁꯤꯒꯤ ꯅꯥꯀꯟꯁꯤꯗ ꯇꯥꯏꯁꯜꯂꯒ ꯑꯗꯨꯝ